ꯁꯥꯏꯅꯤꯛ ꯁ꯭ꯀꯨꯜ ꯏꯝꯐꯥꯜꯒꯤ 49ꯁꯨꯕ ꯑꯦꯅꯨꯋꯦꯜ ꯑꯦꯊꯂꯦꯇꯤꯛꯁ ꯁ꯭ꯄꯣꯔꯠꯁ ꯃꯤꯠ 2024-25 ꯂꯣꯏꯁꯤꯟꯕꯒꯤ ꯊꯧꯔꯝ ꯉꯔꯥꯡ ꯄꯥꯡꯊꯣꯛꯈ꯭ꯔꯦ꯫ ꯁꯥꯏꯅꯤꯛ ꯁ꯭ꯀꯨꯜ ꯏꯝꯐꯥꯜꯅ ꯁꯤꯟꯗꯨꯅ ꯁ꯭ꯀꯨꯜ ꯑꯁꯤꯒꯤ ꯀꯝꯄ꯭ꯂꯦꯛꯁꯇ ꯆꯠꯊꯈꯤꯕ 48ꯁꯨꯕ ꯑꯦꯅꯨꯋꯦꯜ ꯑꯦꯊꯂꯦꯇꯤꯛꯁ ꯁ꯭ꯄꯣꯔꯠꯁ ꯃꯤꯠ 2024-25ꯇ ꯁ꯭ꯀꯨꯜ ꯑꯁꯤꯒꯤ ꯃꯍꯩꯔꯣꯏꯁꯤꯡꯅ ꯇꯣꯉꯥꯟ ꯇꯣꯉꯥꯟꯕ ꯃꯁꯥꯟꯅ ꯀꯌꯥꯗ ꯑꯊꯣꯏ ꯑꯍꯦꯟ ꯇꯥꯟꯅꯈꯤ꯫ ꯊꯧꯔꯝ ꯑꯗꯨꯗ ꯁ꯭ꯀꯨꯜ ꯑꯗꯨꯒꯤ ꯀ꯭ꯂꯥꯁ 8ꯀꯤ ꯀꯦꯗꯦꯠꯁꯤꯡꯅ PT ꯎꯠꯄꯒ ꯂꯣꯏꯅꯅ ꯁ꯭ꯄꯣꯔꯠꯁ ꯑꯣꯊꯣꯔꯤꯇꯤ ꯑꯣꯐ ꯏꯟꯗꯤꯌꯥ, ꯁꯥꯏꯒꯤ ꯁꯥꯟꯅꯔꯣꯏꯁꯤꯡꯅ ꯇꯦꯀ꯭ꯋꯟꯗꯣ, ꯊꯥꯡ ꯇꯥ, ꯁ꯭ꯇꯤꯛ ꯗꯥꯟꯁ ꯑꯃꯗꯤ ꯃꯨꯛꯅꯥꯅꯆꯤꯡꯕ ꯃꯁꯥꯟꯅꯁꯤꯡ ꯎꯠꯈꯤ꯫ ꯃꯁꯤꯒꯤꯁꯨ ꯃꯊꯛꯇ ꯁ꯭ꯀꯨꯜꯁꯤꯡꯒꯤ ꯍꯥꯎꯁ ꯀꯟꯇꯤꯟꯖꯦꯟꯠꯁꯤꯡꯒꯤ ꯑꯣꯏꯕ ꯃꯥꯔꯆ ꯄꯥꯁ ꯑꯃꯁꯨ ꯄꯥꯡꯊꯣꯛꯈꯤ꯫ ꯊꯧꯔꯝ ꯂꯣꯏꯁꯤꯜꯂꯛꯄꯗ ꯑꯦꯊꯂꯦꯇꯤꯛꯁ ꯁ꯭ꯄꯣꯔꯠꯁ ꯃꯤꯠ ꯑꯗꯨꯗ ꯃꯀꯣꯛ ꯃꯊꯪ ꯇꯥꯔꯕ ꯃꯍꯩꯔꯣꯏꯁꯤꯡꯗ ꯃꯅꯥ ꯃꯊꯨꯝ ꯌꯦꯟꯊꯣꯛꯈꯤ꯫ ꯑꯦꯅꯨꯋꯦꯜ ꯑꯦꯊꯂꯦꯇꯤꯛꯁ ꯁ꯭ꯄꯣꯔꯠꯁ ꯃꯤꯠ ꯑꯗꯨꯗ ꯁꯤꯅꯤꯌꯔ ꯗꯤꯕꯤꯖꯟꯗꯒꯤ ꯀꯦꯗꯦꯠ ꯍꯦꯅꯔꯤ ꯏꯔꯣꯝ, ꯖꯨꯅꯤꯌꯔ ꯗꯤꯕꯤꯖꯟꯗꯒꯤ ꯀꯦꯗꯦꯠ ꯗꯌꯥꯅꯟꯗ ꯑꯃꯗꯤ ꯒꯔꯜꯁ ꯗꯤꯕꯤꯖꯟꯗꯒꯤ ꯀꯦꯗꯦꯠ ꯄ꯭ꯔꯤꯌꯥꯅ ꯃꯥꯒꯤ ꯃꯥꯒꯤ ꯀꯦꯇꯦꯒꯣꯔꯤꯗ ꯕꯦꯁ ꯑꯦꯊꯂꯦꯠ ꯑꯦꯋꯥꯔꯗ ꯐꯪꯈꯤ꯫ ꯁ꯭ꯄꯣꯔꯠꯁ ꯃꯤꯠ ꯑꯗꯨꯗ ꯔꯃꯥꯟ ꯍꯥꯎꯁꯅ ꯑꯣꯚꯔꯑꯣꯜ ꯋꯤꯅꯔ ꯑꯣꯏꯈꯤ꯫ ꯁ꯭ꯄꯣꯔꯠꯁ ꯃꯤꯠ ꯑꯗꯨ ꯂꯣꯏꯁꯤꯟꯕꯒꯤ ꯊꯧꯔꯝꯗ ꯁꯔꯨꯛ ꯌꯥꯈꯤꯕ ꯁꯥꯏꯒꯤ ꯔꯦꯁꯂꯤꯡ ꯀꯣꯆ ꯔꯃꯥꯟ ꯔꯃꯥꯅꯤ ꯑꯃꯗꯤ ꯃꯍꯥꯛꯀꯤ ꯇꯤꯝꯕꯨ ꯁꯥꯏꯅꯤꯛ ꯁ꯭ꯀꯨꯜ ꯏꯝꯐꯥꯜꯒꯤ ꯄ꯭ꯔꯤꯟꯁꯤꯄꯥꯜ ꯀꯔꯅꯦꯜ A ꯔꯥꯖꯤꯕꯅ ꯊꯥꯒꯠꯄ ꯐꯣꯡꯗꯣꯛꯄꯒ ꯂꯣꯏꯅꯅ ꯃꯣꯃꯦꯟꯇꯣ ꯑꯃꯁꯨꯡ ꯈꯨꯗꯣꯜꯄꯣꯠꯁꯤꯡ ꯄꯤꯗꯨꯅ ꯏꯀꯥꯏ ꯈꯨꯝꯅꯕꯁꯨ ꯎꯠꯈꯤ꯫